ꯇꯉꯥꯏ ꯐꯗꯅ ꯑꯩꯈꯣꯏ ꯆꯍꯤ 10ꯃꯨꯛꯁꯤꯗꯤ ꯑꯩꯈꯣꯏ ꯂꯦꯞꯇꯅ ꯑꯗꯨꯝ ꯄꯥꯡꯊꯣꯛꯏ꯫ ꯍꯧꯖꯤꯛ ꯆꯥꯛꯂꯦꯟ ꯆꯥꯃꯤꯟꯅꯕꯒꯤ ꯊꯧꯔꯥꯡ ꯁꯤꯟꯖꯔꯤ꯫ ꯂꯥꯛꯄꯤꯔꯤꯕ ꯈꯨꯗꯤꯡꯃꯛꯇ ꯑꯩꯈꯣꯏ ꯁꯤꯇꯤꯅ ꯕ꯭ꯂꯣꯛ ꯇꯧꯔꯤꯕ ꯑꯁꯤꯕꯨ ꯃꯌꯥꯝ ꯌꯦꯡꯕꯤꯅꯕ ꯍꯥꯏꯗꯨꯅ ꯂꯩꯕꯥꯛ ꯈꯨꯗꯤꯡꯃꯛꯀꯤ ꯃꯐꯝꯗ ꯅꯤꯡꯁꯤꯡꯖꯔꯤ꯫ ꯊꯪꯒꯥꯜ ꯋꯥꯁꯤ ꯃꯅꯤꯄꯨꯔꯤꯒꯤ ꯃꯥꯏꯀꯩꯗꯒꯤ ꯉꯁꯤ ꯊꯪꯒꯥꯜ ꯋꯥꯁꯤ ꯃꯅꯤꯄꯨꯔꯤꯅ ꯁꯤꯟꯂꯥꯡꯖꯔꯤꯕ ꯅꯤꯉꯣꯜ ꯆꯥꯛꯀꯧꯕ ꯑꯁꯤꯗ ꯅꯨꯡꯁꯤ ꯌꯥꯏꯐꯕ ꯑꯩꯈꯣꯏ ꯅꯤꯉꯣꯜ ꯑꯃꯗꯤ ꯃꯕꯨꯡ ꯃꯧꯄ꯭ꯋꯥꯁꯤꯡꯒꯤ ꯑꯣꯏꯅ ꯅꯨꯡꯒꯤ ꯑꯣꯏꯕ ꯅꯨꯡꯁꯤꯕ ꯄꯥꯝꯕꯗꯨ ꯄꯨꯔꯛꯄ ꯑꯣꯏꯔꯁꯅꯨ, ꯃꯥꯂꯦꯝꯗ ꯅꯨꯡꯉꯥꯏ ꯌꯥꯏꯐꯕ ꯄꯨꯔꯛꯄ ꯑꯣꯏꯔꯁꯅꯨ꯫ ꯃꯌꯥꯝ ꯈꯨꯔꯨꯝꯖꯔꯤꯁꯤꯗ ꯌꯥꯏꯐ ꯊꯧꯖꯥꯜ ꯄꯤꯅꯕꯤꯔꯣ꯫ ꯍꯦꯜꯂꯣ ꯃꯌꯥꯝ, ꯑꯩꯒꯤ ꯕ꯭ꯂꯣꯒ ꯌꯦꯡꯕꯤꯔꯤꯕ ꯃꯌꯥꯝ ꯈꯨꯗꯤꯡꯃꯛꯄꯨ ꯕꯪꯒ꯭ꯂꯥꯗꯦꯁꯀꯤ ꯏꯆꯜ ꯈꯥꯏꯗꯦꯝ ꯁꯤꯊꯤꯅ ꯏꯀꯣꯛ ꯅꯣꯟꯗꯅ ꯈꯨꯔꯨꯝꯖꯔꯤ꯫ ꯁꯤꯒꯤ ꯅꯨꯃꯤꯠꯁꯦ ꯑꯩꯈꯣꯏꯒꯤ ꯍꯤꯌꯥꯡꯄꯥꯟꯒꯤ ꯅꯤꯅꯤ ꯄꯥꯟꯕꯒꯤ ꯑꯩꯈꯣꯏꯒꯤ ꯅꯤꯉꯣꯜ ꯆꯥꯛꯀꯧꯕꯒꯤ ꯕ꯭ꯂꯣꯒ ꯑꯣꯏꯗꯣꯔꯤꯅꯤ ꯍꯥꯏꯕ꯫ ꯑꯩꯈꯣꯏ ꯕꯪꯒ꯭ꯂꯥꯗꯦꯁꯇꯗꯤ ꯃꯐꯝ ꯈꯨꯗꯤꯡꯗ, ꯚꯥꯅꯨꯒꯥꯁꯅꯦ, ꯁꯤꯂꯦꯠꯇꯅꯦ, ꯃꯐꯝ ꯃꯌꯥꯝꯗ ꯅꯤꯉꯣꯜ ꯆꯥꯛꯀꯧꯕꯁꯦ ꯁꯦꯂꯦꯕ꯭ꯔꯦꯠ ꯑꯣꯏꯔꯦ꯫ ꯕꯠ ꯙꯥꯀꯥꯗꯁꯨ ꯑꯩꯈꯣꯏꯒꯤ ꯃꯤꯇꯩ ꯑꯩꯈꯣꯏ ꯈꯔ ꯌꯥꯝꯅ ꯂꯩ ꯍꯥꯏꯕ꯫ ꯑꯩꯈꯣꯏ ꯃꯤꯇꯩ ꯃꯌꯥꯝꯅ ꯀꯃꯥꯏꯅ ꯅꯤꯉꯣꯜ ꯆꯥꯛꯀꯧꯕꯁꯦ ꯄꯨꯟꯅ ꯁꯦꯂꯦꯕ꯭ꯔꯦꯠ ꯇꯧꯔꯤ꯫ ꯉꯁꯤꯒꯤ ꯕ꯭ꯂꯣꯒꯇ ꯃꯌꯥꯝꯗ ꯌꯦꯡꯍꯟꯖꯒꯦ꯫ ꯁꯣ ꯃꯌꯥꯝꯅ ꯌꯦꯡꯕꯤꯌꯨ꯫ ꯑꯗꯨꯒꯗꯤꯅꯦ, ꯁꯤꯒꯤ ꯅꯨꯃꯤꯠꯁꯦ ꯑꯩꯈꯣꯏ ꯙꯥꯀꯥꯗ ꯂꯩꯔꯤꯕ ꯃꯤꯇꯩ ꯃꯌꯥꯝꯒꯤ ꯒꯦꯠ ꯇꯨꯒꯦꯗꯔ ꯑꯃꯅꯤ ꯍꯥꯏꯕ ꯇꯥꯔꯦ꯫ ꯀꯩꯒꯤꯅꯣ ꯍꯥꯏꯗꯤ ꯃꯁꯥ ꯃꯁꯥꯒꯤ ꯃꯊꯧꯅ ꯄꯨꯝꯅꯃꯛ ꯂꯣꯏꯅꯃꯛ ꯆꯤꯟꯅꯕꯗꯨꯅ ꯉꯁꯤꯒꯤ ꯅꯨꯃꯤꯠꯁꯤꯗ ꯑꯩꯈꯣꯏ ꯃꯤꯇꯩ ꯃꯌꯥꯝꯁꯦ ꯄꯨꯜꯂꯒ ꯄꯨꯟꯅ ꯅꯤꯉꯣꯜ ꯆꯥꯛꯀꯧꯕꯁꯦ ꯁꯦꯂꯦꯕ꯭ꯔꯦꯠ ꯇꯧꯔꯤ꯫ ꯌꯥꯝꯅ ꯅꯨꯡꯉꯥꯏ꯫ ꯁꯣ ꯃꯌꯥꯝꯗ ꯙꯥꯀꯥꯗ ꯅꯤꯉꯣꯜ ꯆꯥꯛꯀꯧꯕ ꯇꯧꯕꯒꯤ ꯃꯤꯀꯨꯞ ꯈꯔ ꯁꯤꯌꯥꯔ ꯇꯧꯖꯒꯦ꯫ ꯁꯣ ꯃꯌꯥꯝꯅ ꯂꯥꯁ ꯐꯥꯎꯅ ꯚꯤꯗꯤꯑꯣꯁꯦ ꯌꯦꯡꯕꯤꯌꯨ꯫ Thank you. ꯁꯣ ꯑꯁꯤꯅ ꯑꯩꯈꯣꯏꯒꯤ ꯚꯦꯅ꯭ꯌꯨ ꯂꯩꯔꯦ꯫ ꯁꯣ ꯃꯌꯥꯝ ꯆꯪꯃꯤꯟꯅꯔꯁꯤ꯫ ꯃꯈꯣꯏꯅ ꯒꯦꯠ ꯇꯨꯒꯦꯗꯔ ꯑꯃ ꯇꯧꯕ ꯙꯥꯀꯥꯗ ꯃꯤꯇꯩꯁꯦ ꯃꯁꯤꯡ ꯀꯌꯥ ꯂꯩꯒꯦ, ꯀꯃꯥꯏꯅ ꯂꯩꯒꯦ, ꯁꯣ ꯃꯌꯥꯝ ꯄꯨꯟꯅ ꯌꯦꯡꯃꯤꯟꯅꯔꯁꯤ꯫ ꯑꯗꯨꯒ ꯑꯁꯤꯗꯅ ꯑꯩꯈꯣꯏꯒꯤ ꯀꯤꯆꯟ ꯂꯩꯔꯦ꯫ ꯁꯣ ꯀꯤꯆꯟ ꯁꯥꯏꯗꯁꯤꯗꯅꯤ, ꯑꯗꯨꯒ ꯑꯁꯤꯗꯅ ꯗꯥꯏꯅꯤꯡꯅꯤ꯫ ꯁꯣ ꯃꯌꯥꯝꯗ ꯑꯝꯇꯪ ꯌꯦꯡꯍꯟꯖꯔꯒꯦ꯫ ꯑꯗꯨꯒ ꯃꯌꯥꯝ, ꯑꯁꯤꯅꯅꯦ ꯑꯩꯈꯣꯏꯒꯤ ꯄ꯭ꯔꯣꯒ꯭ꯔꯥꯝꯒꯤ ꯆꯥꯛ ꯍꯦꯟꯖꯥꯡ ꯊꯣꯡꯕꯅꯤ꯫ ꯑꯁꯤꯗ ꯔꯧ ꯊꯣꯡꯕ ꯂꯩꯔꯦ, ꯑꯁꯤꯗꯁꯨ ꯔꯧ ꯊꯣꯡꯕ ꯂꯩꯔꯦ꯫ ꯌꯥꯝꯅ ꯑꯩꯈꯣꯏꯒꯤ ꯀ꯭ꯂꯤꯟ ꯑꯣꯏ ꯍꯥꯏꯕ꯫ ꯑꯗꯨꯒ ꯑꯁꯤꯗꯅ ꯑꯩꯈꯣꯏꯒꯤ ꯆꯥꯛ ꯂꯩꯔꯦ, ꯍꯦꯟꯖꯥꯡ ꯂꯩꯔꯦ, ꯃꯊꯦꯜ ꯈꯔꯗꯤ ꯋꯥꯠꯂꯤ꯫ ꯁꯣ ꯑꯗꯨꯅꯦ꯫ ꯁꯤ ꯃꯌꯥꯝ, ꯑꯁꯤꯒꯤ ꯃꯐꯝꯁꯦ ꯈꯖꯤꯛꯇꯪꯗꯤ ꯄꯤꯛꯏ, ꯑꯗꯨꯒ ꯁꯣꯝꯗꯅ ꯗꯥꯏꯅꯤꯡꯒꯤ ꯁ꯭ꯄꯦꯁ ꯂꯩꯔꯦ꯫ ꯑꯗꯨꯒ ꯑꯁꯤꯁꯤꯅ ꯑꯩꯈꯣꯏꯒꯤ ꯃꯦꯟ ꯍꯣꯜꯅꯤ ꯍꯥꯏꯕ, ꯀꯣꯔꯤꯗꯣꯔ꯫ ꯑꯗꯨꯒ ꯑꯩꯈꯣꯏꯒꯤ ꯁꯤꯗ ꯂꯩꯔꯦ ꯙꯥꯀꯥꯕꯥꯁꯤ ꯃꯅꯤꯄꯨꯔꯤ ꯍꯥꯏꯔꯦ꯫ ꯁꯣ, ꯑꯩꯈꯣꯏꯒꯤ ꯄ꯭ꯔꯣꯒ꯭ꯔꯥꯝ ꯑꯣꯏꯗꯣꯏꯁꯤꯅ ꯑꯩꯈꯣꯏꯒꯤ ꯁꯦꯀꯦꯟ ꯐ꯭ꯂꯣꯔꯗꯅꯤ꯫ ꯍꯧꯖꯤꯛ ꯑꯃꯠꯇ ꯁꯥꯠꯆꯕꯤ, ꯅꯥꯏꯇꯣꯝ ꯁꯥꯠꯆꯕꯤ ꯕꯤꯁꯥꯈꯥꯒꯤ ꯈꯨꯗꯣꯜ ꯑꯁꯤꯗ ꯊꯥꯡꯒꯝ ꯁꯨꯈꯥ ꯕꯥꯕꯨꯅ ꯂꯨꯄꯥ 100 ꯈꯛꯇꯪ ꯃꯅꯥ ꯑꯣꯏꯅ ꯊꯝꯖꯔꯛꯂꯤ꯫ ꯌꯨꯝ ꯄꯥꯜꯂꯕꯤ ꯏꯆꯦ ꯏꯆꯜꯁꯤꯡ, ꯑꯍꯥꯟꯕꯗ ꯆꯥꯛꯂꯦꯟꯁꯤꯗ ꯂꯨꯞ ꯊꯨꯡꯕꯤꯅꯕ ꯍꯥꯏꯗꯨꯅ ꯅꯣꯂꯨꯛꯅ ꯅꯤꯡꯁꯤꯡꯖꯔꯤ꯫ ꯃꯐꯝ ꯑꯁꯤ ꯆꯤꯟꯕꯗꯒꯤꯅꯤ ꯑꯩꯈꯣꯏꯅ ꯁꯔꯨꯛ ꯑꯍꯨꯝ ꯊꯣꯛꯅ ꯆꯥꯒꯅꯤ꯫ ꯑꯗꯨꯅ ꯑꯍꯥꯟꯕꯃꯛꯇ ꯉꯁꯤꯒꯤ ꯅꯤꯉꯣꯜ ꯆꯥꯛꯀꯧꯕꯒꯤ ꯊꯧꯔꯝ ꯑꯣꯏꯕꯅꯤꯅ ꯅꯤꯉꯣꯜꯅ ꯃꯥꯡꯖꯤꯟꯕ ꯍꯥꯏꯕꯁꯦ ꯃꯕꯨꯡ ꯃꯧꯄ꯭ꯋꯥ ꯑꯣꯏꯕꯁꯤꯡꯒꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯃꯥꯡꯗ ꯐꯝꯂꯤꯕ ꯅꯤꯉꯣꯜꯁꯤꯡꯅ ꯂꯨꯆꯤꯡꯗꯨꯅ ꯃꯥꯡꯗ ꯆꯠꯄꯤꯅꯕ ꯍꯥꯏꯗꯅ ꯅꯣꯂꯨꯛꯅ ꯅꯤꯡꯁꯤꯡꯖꯔꯤ꯫ ꯃꯌꯥꯝ, ꯉꯁꯤꯗꯤ ꯑꯩꯈꯣꯏ ꯅꯤꯉꯣꯜ ꯆꯥꯛꯀꯧꯕꯒꯤ ꯃꯊꯦꯜ ꯃꯌꯥꯝ ꯂꯩꯔꯦ꯫ ꯉꯥ ꯊꯣꯡꯕ ꯂꯩꯔꯦ, ꯑꯗꯨꯒ ꯁꯕꯖꯤ ꯊꯣꯡꯕ, ꯑꯁꯤꯗꯅ ꯌꯦꯔꯨꯝ ꯊꯣꯡꯕ, ꯑꯁꯤꯗꯅ ꯏꯔꯣꯝꯕ꯫ ꯀꯩꯅꯣ, ꯅꯪꯁꯨ ꯕ꯭ꯂꯣꯛ ꯇꯧꯗꯣꯏꯕꯣ? ꯇꯧ, ꯇꯧ, ꯇꯧ꯫ ꯍꯥꯏꯌꯨ, ꯍꯥꯏꯌꯨ꯫ ꯉꯁꯤ ꯙꯥꯀꯥꯕꯥꯁꯤ ꯃꯅꯤꯄꯨꯔꯤꯅ ꯁꯤꯜꯂꯥꯡꯂꯤꯕ ꯃꯃꯥ, ꯑꯝꯇ ꯍꯥꯏꯕꯤꯔꯣ꯫ ꯑꯁꯤꯗ ꯃꯌꯥꯝ ꯅꯤꯉꯣꯜꯁꯤꯡ ꯂꯦꯡꯃꯤꯟꯅꯔꯤꯕ ꯈꯨꯗꯤꯡꯃꯛ ꯍꯧꯖꯤꯛ ꯆꯥꯛꯂꯦꯟ ꯆꯥꯃꯤꯟꯅꯕꯒꯤ ꯊꯧꯔꯥꯡ ꯁꯤꯟꯖꯔꯤ꯫ ꯂꯦꯡꯃꯤꯟꯅꯔꯤꯕ ꯈꯨꯗꯤꯡꯃꯛꯁꯤꯗ ꯑꯩꯈꯣꯏ ꯁꯤꯇꯤꯅ ꯕ꯭ꯂꯣꯛ ꯇꯧꯔꯤꯕꯁꯤꯕꯨ ꯃꯌꯥꯝ ꯌꯦꯡꯕꯤꯅꯕ ꯍꯥꯏꯗꯨꯅ ꯂꯩꯕꯥꯛ ꯈꯨꯗꯤꯡꯃꯛꯀꯤ ꯃꯐꯝꯗ ꯅꯤꯡꯁꯤꯡꯖꯔꯤ꯫ ꯙꯥꯀꯥꯕꯥꯁꯤ ꯃꯅꯤꯄꯨꯔꯤꯒꯤ ꯃꯥꯏꯀꯩꯗꯒꯤ ꯉꯁꯤ ꯙꯥꯀꯥꯕꯥꯁꯤ ꯃꯅꯤꯄꯨꯔꯤꯅ ꯁꯤꯜꯂꯥꯡꯖꯔꯤꯕ ꯅꯤꯉꯣꯜ ꯆꯥꯛꯀꯧꯕ ꯑꯁꯤꯗ ꯉꯁꯤ ꯌꯥꯏꯐꯕ ꯑꯩꯈꯣꯏ ꯅꯤꯉꯣꯜ ꯑꯃꯗꯤ ꯃꯕꯨꯡ ꯃꯧꯄ꯭ꯋꯥꯁꯤꯡꯒꯤ ꯑꯣꯏꯅ ꯅꯨꯡꯒꯤ ꯑꯣꯏꯕ ꯅꯨꯡꯁꯤꯕ ꯇꯔꯥꯝꯕꯗꯨ ꯄꯨꯔꯛꯄ ꯑꯣꯏꯔꯁꯅꯨ, ꯃꯥꯂꯦꯝꯗ ꯅꯨꯡꯉꯥꯏ ꯌꯥꯏꯐꯕ ꯄꯨꯔꯛꯄ ꯑꯣꯏꯔꯁꯅꯨ꯫ ꯊꯥꯒꯠꯆꯔꯤ, ꯃꯃꯥ꯫ ꯍꯧꯖꯤꯛꯁꯦ ꯆꯥꯛ ꯆꯥꯅ ꯂꯣꯏꯔꯦ, ꯑꯗꯨꯒ ꯍꯧꯖꯤꯛ ꯀ꯭ꯋꯥ ꯄꯅꯥ ꯄꯨꯟꯅ ꯆꯠꯂꯤ ꯃꯊꯛꯇ꯫ So, ꯑꯩꯈꯣꯏ ꯃꯤꯇꯩꯒꯤꯗꯤ ꯑꯃ ꯉꯁꯤ ꯅꯤꯉꯣꯜ ꯆꯥꯛꯀꯧꯕꯒꯤ ꯊꯧꯔꯝ ꯑꯁꯤꯗ ꯅꯤꯉꯣꯜꯒꯤ ꯃꯐꯝꯗ ꯄꯤꯕꯥꯁꯤꯡꯅ ꯂꯪꯂꯥ ꯑꯃꯇꯪ ꯇꯝꯖꯔꯒꯦ ꯍꯥꯏꯔꯒ ꯃꯕꯨꯡ ꯃꯧꯄ꯭ꯋꯥꯒꯤ ꯑꯩꯈꯣꯏꯅ ꯌꯥꯏꯐ ꯊꯧꯖꯥꯜ ꯅꯤꯖꯔꯤꯕ ꯑꯁꯤꯗ ꯉꯁꯤꯒꯤ ꯏꯆꯦ ꯏꯆꯜꯁꯤꯡꯅ, ꯅꯤꯉꯣꯜ ꯑꯣꯏꯕꯤꯁꯤꯡꯅ ꯃꯕꯨꯡ ꯃꯧꯄ꯭ꯋꯥꯒꯤ ꯃꯐꯝꯗ ꯅꯨꯡꯉꯥꯏ ꯌꯥꯏꯐꯕ ꯊꯧꯖꯥꯜ ꯄꯤꯅꯔꯤꯕ ꯑꯁꯤꯒꯨꯝꯕ ꯊꯧꯔꯝ ꯑꯁꯤ ꯆꯠꯅꯕ ꯂꯩꯇꯅ ꯑꯣꯖꯥ ꯗꯥꯛꯇꯔ ꯑꯔꯨꯟꯅ ꯍꯥꯏꯔꯤꯕ ꯄꯥꯎꯗꯝ ꯑꯁꯤꯒꯨꯝꯅ ꯆꯍꯤ ꯈꯨꯗꯤꯡꯒꯤ ꯑꯩꯈꯣꯏꯒꯤꯁꯨ ꯍꯦꯟꯅ ꯄꯥꯛ ꯆꯥꯎꯅ ꯁꯟꯗꯣꯛꯅ ꯇꯧꯕ ꯉꯝꯕꯒꯤ ꯊꯧꯖꯥꯜ ꯑꯗꯨ ꯄꯤꯅꯕꯤꯌꯨ ꯍꯥꯏꯗꯨꯅ ꯅꯤꯖꯔꯤ꯫ ꯃꯌꯥꯝ ꯈꯨꯔꯨꯝꯖꯔꯤ, ꯁꯤꯗ ꯌꯥꯏꯐ ꯊꯧꯖꯥꯜ ꯄꯤꯅꯕꯤꯔꯣ꯫ ꯃꯌꯥꯝ ꯇꯥꯕꯤꯍꯧꯕ꯭ꯔꯣ ꯄꯤꯔꯤꯕ ꯕꯣꯔꯁꯦ? ꯃꯌꯥꯝ ꯕꯣꯔ ꯐꯪꯉꯕ꯭ꯔꯣ? ꯐꯪꯉꯦ, ꯐꯪꯉꯦ꯫ ꯑꯗꯨꯅꯗꯤ ꯅꯤꯉꯣꯜꯅ ꯌꯥꯏꯐꯔꯦ꯫ ꯑꯠꯆꯥ, ꯃꯌꯥꯝ ꯁꯤ ꯌꯦꯡꯉꯣ꯫ ꯃꯧꯁꯤꯡ ꯍꯥꯟꯅ ꯇꯧꯔꯣ꯫ ꯃꯧꯁꯤꯡ ꯍꯥꯟꯅ ꯄꯥꯏꯔꯣ꯫ ꯄꯤꯔꯣ, ꯄꯤꯔꯣ, ꯃꯧꯁꯤꯡ꯫ ꯐꯝꯃꯣ, ꯐꯝꯃꯣ꯫ ꯅꯪ ꯑꯇꯩꯒ ꯆꯦꯁꯟꯅꯈꯤꯅꯤ꯫ ꯁꯤ ꯃꯧꯗ, ꯃꯧꯗ, ꯃꯧꯁꯤꯡ ꯐꯅꯦꯛ꯫ ꯑꯁꯤꯒ ꯂꯩꯍꯧꯔꯦ ꯁꯤꯇꯤꯗ꯫ ꯁꯤꯗ ꯃꯧꯒꯤ꯫ ꯉꯁꯥꯏ ꯍꯥꯏꯈ꯭ꯔꯦꯕ ꯃꯥꯅ ꯑꯃꯨꯛꯀ ꯃꯧ ꯁꯤꯇꯤꯗ꯫ ꯍꯔꯦ ꯀ꯭ꯔꯤꯁꯅ, ꯍꯔꯦ ꯀ꯭ꯔꯤꯁꯅ, ꯍꯔꯦ ꯀ꯭ꯔꯤꯁꯅ꯫ ꯁꯤꯇꯤ ꯂꯣꯏꯔꯦ꯫ ꯄꯦꯡ ꯆꯣꯏꯔꯦꯅꯦ ꯁꯦ, ꯄꯦꯡ ꯆꯣꯏꯔꯦ꯫ ꯑꯩ ꯍꯥꯏꯔ ꯁꯨꯝ ꯄꯦꯡ ꯆꯣꯏꯔꯦꯅꯦ ꯁꯦ꯫ ꯑꯆꯥ, ꯅꯤꯉꯣꯜꯒꯤ ꯄꯥꯏꯔꯣ꯫ ꯄꯥꯏꯔꯣ, ꯄꯥꯏꯔꯣ꯫ ꯃꯧ ꯀꯥꯡꯕꯨ ꯍꯥꯟꯅ ꯊꯤꯡꯉꯨ꯫ ꯅꯤꯉꯣꯜ ꯀꯗꯥꯏꯅꯣ? ꯃꯊꯦꯜ ꯄꯣꯠ ꯊꯣꯡꯒꯠꯂꯛꯀꯅꯦꯕ꯫ ꯃꯤ ꯀꯃꯥꯏꯅ ꯈꯟꯅꯒꯦ? ꯂꯨꯄꯥ 100 100 ꯍꯦꯟꯅ ꯐꯪꯉꯤ꯫ ꯍꯜꯂꯣ꯫ ꯁꯦꯁ, ꯁꯦꯁ꯫ ꯅꯪ ꯐꯣꯟ ꯇꯧꯅ ꯅꯪꯒꯤ ꯃꯧꯗ꯫ ꯀꯔꯝꯕ ꯃꯐꯝꯒꯤꯅꯣ? ꯗꯥꯒꯤ ꯍꯣꯝ ꯇꯥꯎꯟ ꯀꯗꯥꯏꯗꯅꯣ? ꯑꯣ, ꯑꯩ ꯑꯋꯥꯡ ꯇꯥꯕꯝ ꯔꯥꯖꯀꯨꯃꯥꯔ꯫ ꯑꯋꯥꯡ ꯇꯥꯕꯝ ꯁꯤꯗꯒꯤꯁꯤ ꯕꯪꯒ꯭ꯂꯥꯗꯦꯁꯇ ꯂꯩꯔꯤꯁꯤ ꯀꯣꯅꯥꯒꯥꯎ ꯈꯨꯟꯖꯥꯗ ꯑꯃ ꯂꯩ꯫ ꯅꯣꯒꯣꯔꯗ ꯍꯥꯟꯅ ꯂꯩꯔꯝꯃꯤ ꯅꯤꯂꯤꯀꯣꯊꯤꯗ, ꯍꯧꯖꯤꯛꯀꯤꯅ ꯁꯥꯒꯣꯔꯗꯤꯒꯤꯗ꯫ ꯁꯥꯒꯣꯔꯗꯤꯒꯤꯗ ꯑꯃꯈꯛ꯫ ꯑꯩꯒꯤ ꯌꯨꯝꯗꯤ ꯀꯣꯅꯥꯒꯥꯎ ꯍꯥꯏꯕ ꯈꯨꯟꯖꯥꯗꯨꯗꯅꯤ꯫ ꯏꯝꯐꯥꯜ ꯔꯨꯔꯦꯜ ꯗꯤꯁꯇ꯭ꯔꯤꯛꯀꯤꯅꯤ꯫ ꯑꯩ ꯍꯧꯖꯤꯛ ꯍꯧꯖꯤꯛꯇꯤ ꯚꯔꯥꯗ ꯄ꯭ꯔꯥꯏꯚꯦꯠ ꯍꯣꯁꯄꯤꯇꯥꯜ ꯑꯃꯗ ꯊꯕꯛ ꯇꯧꯔ ꯂꯩ꯫ ꯑꯩ HR ꯑꯦꯗꯃꯤꯟ ꯊꯕꯛ ꯇꯧꯔꯤ꯫ ꯃꯨꯂꯇ ꯑꯩ approximately 20 years above health sectorꯗ ꯊꯕꯛ ꯇꯧꯔ ꯂꯩ꯫ ꯂꯣꯏꯅꯅ ꯁꯣꯁꯤꯌꯦꯜ ꯑꯦꯛꯇꯤꯚꯤꯇꯤꯁ ꯇꯧꯏ꯫ ꯚꯔꯥꯗꯗꯤ ꯑꯩꯈꯣꯏ ꯌꯥꯝ ꯃꯤ ꯂꯤꯛꯅ ꯂꯩꯕ ꯀꯧꯕꯅꯤꯅ, ꯚꯔꯥꯒꯤ ꯃꯔꯨꯑꯣꯏꯅ ꯃꯤꯇꯩꯒꯤ ꯑꯣꯏꯕ ꯑꯩꯈꯣꯏꯒꯤ ꯁꯃꯥꯖꯀꯤ ꯊꯕꯛ ꯇꯧꯕ ꯇꯥꯔꯒꯗꯤ ꯑꯩꯈꯣꯏ ꯃꯤꯁꯨ ꯌꯥꯝꯅ ꯂꯤꯛꯅ ꯂꯩꯕꯅꯤꯅ ꯇꯉꯥꯏ ꯐꯗꯅ ꯑꯩ ꯄꯥꯔꯤ ꯏꯌꯥꯝꯕ ꯁꯟꯗ꯭ꯔꯖꯤꯠ ꯑꯩꯈꯣꯏ ꯈꯔꯁꯤꯅ ꯑꯗꯨꯝ ꯄꯥꯡꯊꯣꯛꯏ꯫ ꯇꯉꯥꯏ ꯐꯗꯅ ꯑꯩꯈꯣꯏ ꯃꯤ ꯌꯥꯝꯅ ꯂꯩꯅ ꯍꯩꯅ ꯇꯧꯕꯕꯨꯗꯤ ꯅꯠꯇꯦ, ꯇꯧꯗꯕ ꯌꯥꯗꯕꯒ ꯑꯗꯨꯝꯕ ꯁꯤꯆꯨꯋꯦꯁꯟ ꯀꯌꯥ ꯂꯥꯛꯄꯗꯒꯤ ꯍꯩꯇ ꯍꯩꯇꯅ ꯄꯥꯡꯗ ꯄꯥꯡꯗꯅ ꯉꯝꯗ ꯉꯝꯗꯅꯁꯨ ꯑꯗꯨꯝ ꯇꯧꯗꯕ ꯌꯥꯗꯦ, ꯑꯗꯨꯝ ꯈꯔ ꯇꯧꯖꯩ꯫ ꯑꯗꯨꯗ ꯍꯟꯗꯛꯀꯤ ꯅꯤꯉꯣꯜ ꯆꯥꯛꯀꯧꯕꯁꯦ 2022ꯀꯤ ꯃꯤ ꯃꯁꯤꯡ ꯀꯌꯥꯝꯔꯣꯝ ꯂꯥꯛꯀꯦ ꯉꯁꯤ ꯀꯩꯅꯣ ꯄ꯭ꯔꯣꯒ꯭ꯔꯥꯝ ꯑꯁꯤꯗ? ꯑꯦꯄ꯭ꯔꯣꯛꯁꯤꯃꯦꯠꯂꯤ ꯑꯩꯈꯣꯏꯅ ꯈꯟꯂꯝꯕꯗꯤ ꯃꯤ 80ꯃꯨꯛꯇꯤ ꯑꯩꯈꯣꯏ ꯑꯦꯁꯇꯤꯃꯦꯠ ꯇꯧꯔꯝꯃꯤ꯫ ꯑꯗꯣ ꯀꯣꯟꯅ ꯑꯩꯈꯣꯏ ꯏꯟꯐꯣꯔꯃꯦꯁꯟꯕꯨꯗꯤ ꯑꯗꯨꯝ ꯗꯤꯁꯀꯁ ꯇꯧꯏ, ꯃꯌꯥꯝꯗ ꯑꯩꯈꯣꯏ ꯏꯟꯚꯥꯏꯇꯦꯁꯟ ꯇꯧꯏ꯫ ꯆꯥꯎꯔꯥꯛꯅ ꯄ꯭ꯂꯁ ꯃꯥꯏꯅꯁ 100ꯃꯨꯛ, ꯃꯤ 100ꯃꯨꯛꯇꯤ ꯑꯗꯨꯝ ꯇꯦꯂꯤꯌꯥꯡꯒꯥꯒꯤ ꯐꯦꯃꯤꯂꯤ ꯃꯌꯥꯝ꯫ ꯑꯗꯨꯗ ꯙꯥꯀꯥꯗ ꯑꯩꯈꯣꯏꯒꯤ ꯁꯨꯃꯥꯏꯅ ꯅꯤꯉꯣꯜ ꯆꯥꯛꯀꯧꯕ ꯇꯧꯔꯤꯁꯦ, ꯙꯥꯀꯥꯗ ꯂꯩꯕ ꯃꯤꯇꯩ ꯃꯌꯥꯝꯅ ꯆꯍꯤ ꯀꯌꯥ ꯁꯨꯔꯒꯦ ꯍꯟꯗꯛꯀ ꯐꯥꯔꯦ? ꯆꯥꯎꯔꯥꯛꯅ ꯑꯩꯈꯣꯏꯅ ꯇꯧꯔꯤꯁꯦ ꯆꯍꯤ 10ꯃꯨꯛꯇꯤ ꯐꯥꯔꯦ꯫ ꯆꯍꯤ 10ꯃꯨꯛ ꯐꯥꯔꯦ꯫ ꯑꯗꯣ ꯑꯁꯤꯒꯤ ꯃꯅꯨꯡꯗ ꯀꯣꯚꯤꯗꯀꯤ ꯁꯤꯆꯨꯋꯦꯁꯟꯅ ꯑꯩꯈꯣꯏꯒꯤ 2021ꯗ ꯑꯩꯈꯣꯏ ꯄꯥꯡꯊꯣꯛꯄ ꯉꯝꯈꯤꯗꯦ꯫ ꯑꯗꯨ ꯇꯉꯥꯏ ꯐꯗꯅ ꯑꯩꯈꯣꯏ ꯆꯍꯤ 10ꯃꯨꯛꯁꯤꯗ ꯑꯩꯈꯣꯏ ꯂꯦꯞꯇꯨꯅ ꯑꯗꯨꯝ ꯄꯥꯡꯊꯣꯛꯑꯦ꯫ ꯐꯔꯦ ꯗꯥ, thank you. ꯑꯗꯨꯒ ꯗꯥ ꯍꯣꯏꯅ ꯑꯦꯔꯦꯟꯖꯃꯦꯟ ꯇꯧꯕꯒꯤ ꯑꯩꯈꯣꯏꯁꯨ ꯑꯁꯨꯛ ꯐꯖꯕ ꯄ꯭ꯔꯣꯒ꯭ꯔꯥꯝ ꯑꯁꯤꯗ ꯂꯥꯛꯄ ꯅꯪꯉꯦ꯫ ꯁꯣ, thank you ꯗꯥ꯫ Welcome. ꯁꯣ ꯃꯌꯥꯝ, ꯍꯟꯗꯛꯀꯤ ꯄ꯭ꯔꯣꯒ꯭ꯔꯥꯝꯁꯦ ꯌꯥꯝꯅ ꯅꯨꯡꯉꯥꯏꯔꯦ ꯍꯥꯏꯕ꯫ ꯅꯤꯉꯣꯜ ꯆꯥꯛꯀꯧꯕꯁꯦ ꯆꯍꯤ 2ꯒꯤ ꯃꯈꯥꯗ ꯑꯩꯁꯦ ꯑꯦꯇꯦꯟ ꯇꯧꯕꯅꯤꯅ ꯌꯥꯝꯅ ꯅꯨꯡꯉꯥꯏꯔꯦ꯫ ꯙꯥꯀꯥꯗ ꯂꯩꯔꯤꯕ ꯃꯤꯇꯩ ꯃꯌꯥꯝ ꯄꯨꯝꯅꯃꯛꯀ ꯐꯅ ꯀꯨꯏꯕꯩ ꯃꯈꯥꯗ ꯎꯅꯔꯦ, ꯊꯦꯡꯅꯔꯦ, ꯋꯥꯔꯤꯁꯨ ꯃꯌꯥꯝ ꯁꯨꯅꯔꯦ, ꯑꯗꯨꯒ ꯆꯧꯕꯤꯁꯨ ꯃꯌꯥꯝ ꯑꯃ ꯅꯝꯃꯦ ꯍꯥꯏꯕ꯫ ꯌꯥꯝꯅ ꯅꯤꯡꯊꯤꯅ ꯍꯟꯗꯛꯀꯤ ꯅꯤꯉꯣꯜ ꯆꯥꯛꯀꯧꯕ ꯄ꯭ꯔꯣꯒ꯭ꯔꯥꯝꯁꯦ ꯂꯣꯏꯁꯤꯜꯂꯦ꯫ ꯌꯥꯝꯅ ꯐꯖꯅ ꯑꯣꯔꯒꯅꯥꯏꯖ ꯇꯧꯔꯦ ꯃꯌꯥꯝ ꯄꯨꯝꯅꯃꯛꯅ꯫ ꯀꯣꯟꯅ ꯃꯣꯍꯝꯃꯗꯄꯨꯔꯒꯤ ꯇꯥꯎꯟ ꯍꯣꯜꯗ ꯑꯩꯅꯦ, ꯗꯥ ꯄꯥꯔꯤꯅꯦ, ꯑꯗꯩ ꯗꯥ ꯄꯥꯔꯤꯒꯤ ꯋꯥꯏꯐ ꯏꯆꯦ ꯑꯣꯅꯨ, ꯑꯩꯈꯣꯏꯁꯦ ꯄꯨꯜꯂꯗꯅ ꯅꯍꯥꯛ ꯐꯝꯅ ꯋꯥꯔꯤ ꯁꯨꯅꯅ, ꯑꯗꯩ ꯏꯆꯦꯒ ꯗꯥ ꯄꯥꯔꯤꯒꯅꯁꯨ ꯑꯩꯉꯣꯟꯗ ꯖꯨꯁ ꯇ꯭ꯔꯤꯠ ꯄꯤꯔꯦ꯫ ꯌꯥꯝꯅ ꯅꯨꯡꯉꯥꯏꯔꯦ, ꯑꯗꯩ ꯍꯥꯎꯁꯨ ꯍꯥꯎꯔꯦ ꯖꯨꯁꯁꯨ꯫ ꯁꯣ ꯑꯗꯨꯅꯦ, ꯑꯩꯈꯣꯏꯁꯦ ꯅꯍꯥꯛ ꯋꯥꯔꯤ ꯁꯨꯅꯅ ꯅꯍꯥꯛ ꯐꯝꯅ, ꯑꯗꯨꯏ ꯃꯈꯥꯗ ꯀꯣꯟꯅ ꯑꯩꯈꯣꯏꯁꯦ ꯌꯨꯝꯗ ꯕꯦꯛ ꯇꯧꯔꯦ꯫ ꯑꯗꯨꯅꯤ ꯉꯁꯤꯒꯤ ꯅꯤꯉꯣꯜ ꯆꯥꯛꯀꯧꯕꯁꯦ꯫ ꯃꯌꯥꯝꯅꯁꯨ ꯌꯥꯝꯅ ꯅꯨꯡꯉꯥꯏꯅꯦ ꯍꯥꯏꯅ ꯈꯜꯂꯦ ꯍꯥꯏꯕ ꯀꯣꯃꯦꯟꯇꯁꯨ ꯍꯥꯏꯕꯤꯔꯛꯎ꯫ ꯑꯗꯨꯒ ꯃꯊꯪꯒꯤ ꯕ꯭ꯂꯣꯒꯇ ꯑꯣꯏꯅ ꯊꯦꯡꯅꯔꯁꯤ ꯃꯌꯥꯝ꯫ ꯕꯥꯏ ꯕꯥꯏ꯫